ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯑꯥꯏꯟꯅ ꯌꯥꯗꯕ ꯇꯦꯛꯁ ꯈꯣꯝꯂꯝꯕꯅꯤ ꯍꯥꯏꯕ ꯀꯨꯀꯤ ꯂꯥꯜꯍꯧꯕ ꯃꯉꯥ ꯐꯥꯗꯨꯅ ꯗꯤꯇꯦꯟ ꯇꯧꯈ꯭ꯔꯦ꯫ ꯀꯥꯡꯄꯣꯛꯄꯤ ꯗꯤꯁꯇ꯭ꯔꯤꯛꯀꯤ ꯀꯥꯡꯄꯣꯛꯄꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯂꯥꯄꯍꯥꯔ ꯑꯃꯁꯨꯡ ꯇꯨꯝꯅꯧꯄꯣꯛꯄꯤ ꯑꯦꯔꯤꯌꯥꯗ ꯑꯥꯏꯟꯅ ꯌꯥꯗꯕ ꯃꯑꯣꯡꯗ ꯁꯦꯜ ꯈꯥꯏꯔꯝꯕꯅꯤ ꯍꯥꯏꯕ ꯀꯨꯀꯤ ꯂꯥꯜꯍꯧꯕ ꯃꯉꯥ ꯈꯨꯜꯁꯤꯡ ꯑꯗꯨꯒ ꯊꯪꯅꯔꯤꯕ ꯅꯥꯒꯥꯒꯤ ꯚꯣꯂꯟꯇꯤꯌꯔꯁꯤꯡꯅ ꯐꯥꯗꯨꯅ ꯃꯈꯣꯏꯒꯤ ꯀꯁꯇꯗꯤꯗ ꯊꯝꯂꯦ ꯍꯥꯏꯔꯤ꯫ ꯍꯥꯏꯔꯤꯕ ꯃꯤꯑꯣꯏ ꯃꯉꯥ ꯑꯁꯤ ꯁꯣꯁꯤꯌꯦꯜ ꯃꯦꯗꯤꯌꯥꯒꯤ ꯈꯨꯠꯊꯥꯡꯗ ꯅꯥꯒꯥ ꯈꯨꯜꯗ ꯐꯥꯗꯨꯅ ꯊꯝꯂꯦ ꯍꯥꯏꯕꯒꯤ ꯐꯣꯇꯣ ꯑꯃꯗꯤ ꯗꯤꯇꯦꯟ ꯏꯟꯐꯣꯔꯃꯦꯁꯟꯁꯤꯡ ꯑꯞꯂꯣꯗ ꯇꯧꯔꯛꯈꯤ꯫ ꯐꯥꯔꯕ ꯃꯤꯑꯣꯏꯁꯤꯡ ꯑꯗꯨ ꯃꯃꯥꯏꯗ ꯑꯉꯥꯡꯕ ꯃꯆꯨꯒꯤ ꯐꯤ ꯄꯨꯟꯕ ꯅꯠꯇꯅ ꯃꯈꯨꯠꯁꯨ ꯇꯨꯡꯂꯣꯝꯗ ꯄꯨꯟꯗꯨꯅ ꯑꯁꯥꯡꯕ ꯐꯥꯟꯅꯆꯤꯡꯕꯗ ꯐꯝꯍꯟꯗꯨꯅ ꯊꯝꯂꯤ꯫ ꯍꯤꯔꯝ ꯑꯁꯤꯒꯤ ꯃꯇꯥꯡꯗ ꯀꯥꯡꯄꯣꯛꯄꯤ ꯄꯨꯂꯤꯁꯀꯤ ꯀꯟꯇ꯭ꯔꯣꯜ ꯔꯨꯝ ꯑꯃꯗꯤ ꯄꯨꯂꯤꯁ ꯁ꯭ꯇꯦꯁꯟ ꯑꯁꯤꯗꯁꯨ ꯄꯥꯎ ꯍꯪꯂꯨꯕꯗ ꯑꯗꯨꯒꯨꯝꯕ ꯄꯥꯎꯁꯤꯡ ꯑꯃꯠꯇ ꯄꯨꯂꯤꯁꯅ ꯐꯪꯕ ꯂꯩꯇꯦ ꯈꯨꯝꯂꯛꯈꯤ꯫ ꯃꯈꯥ ꯇꯥꯔꯛꯄ ꯑꯣꯏꯅ ꯄꯨꯂꯤꯁꯅ ꯀꯂꯥꯄꯍꯥꯔ ꯑꯃꯁꯨꯡ ꯇꯨꯝꯅꯧꯄꯣꯛꯄꯤ ꯑꯦꯔꯤꯌꯥꯗ ꯆꯪꯁꯤꯟꯗꯨꯅ ꯍꯪꯂꯨꯕꯗ ꯑꯗꯨꯒꯨꯝꯕ ꯊꯧꯗꯣꯛ ꯑꯃꯠꯇ ꯊꯣꯛꯈꯤꯕ ꯂꯩꯇꯦ ꯍꯥꯏꯅ ꯐꯣꯡꯗꯣꯔꯛꯈꯤꯕꯅꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯀꯨꯀꯤ MLA 10ꯕꯨ ꯑꯦꯁꯦꯝꯕ꯭ꯂꯤꯅ ꯀꯟꯗꯨꯅ ꯊꯝꯕ ꯄꯥꯝꯃꯤ ꯍꯥꯏꯕꯁꯤ ꯃꯌꯦꯛ ꯁꯦꯡꯂꯦ, ꯑꯣ ꯖꯣꯏ꯫ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯅ ꯃꯅꯤꯄꯨꯔꯤ ꯑꯃꯁꯨꯡ ꯂꯩꯕꯥꯛ ꯑꯁꯤꯒꯤ ꯏꯟꯇꯔꯦꯁꯇ ꯊꯕꯛ ꯇꯧꯒꯅꯤ ꯍꯥꯏꯅ ꯋꯥꯁꯛꯇꯨꯅ ꯆꯪꯂꯛꯈ꯭ꯔꯕ ꯀꯨꯀꯤꯒꯤ MLA 10ꯅ ꯃꯅꯤꯄꯨꯔꯤ ꯊꯨꯒꯥꯏꯗꯨꯅ ꯃꯅꯤꯄꯨꯔꯗ ꯇꯣꯉꯥꯟꯕ ꯑꯦꯗꯃꯤꯅꯤꯁꯇ꯭ꯔꯦꯁꯟ ꯑꯃ ꯇꯥꯜꯂꯛꯂꯤꯕ ꯑꯁꯤ ꯍꯥꯎꯁꯀꯤ ꯏꯖꯠ ꯁꯣꯛꯍꯟꯕ ꯑꯃꯗꯤ ꯇꯧꯔꯣꯏꯗꯕ ꯆꯠꯅꯗꯕ ꯊꯧꯑꯣꯡ ꯑꯣꯏꯕꯅ ꯃꯈꯣꯏꯒꯤ ꯃꯊꯛꯇ ꯑꯦꯁꯦꯝꯕ꯭ꯂꯤꯅ ꯑꯦꯛꯁꯟ ꯂꯧꯈꯠꯄꯤꯌꯨ ꯍꯥꯏꯅ ꯍꯥꯟꯅꯒꯤ MLA Okram ꯖꯣꯏꯅ ꯁ꯭ꯄꯤꯀꯔꯗ ꯊꯥꯈꯤꯕ ꯄꯤꯇꯤꯁꯟ ꯑꯗꯨꯒ ꯃꯔꯤ ꯂꯩꯅꯅ ꯉꯁꯤ ꯑꯣ ꯖꯣꯏꯕꯨ ꯍꯥꯎꯁ ꯑꯁꯤꯒꯤ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯃꯤꯐꯝ ꯑꯃ ꯑꯌꯨꯛ ꯄꯨꯡ 11ꯗ ꯄꯥꯡꯊꯣꯛꯀꯗꯕ ꯑꯗꯨꯗ ꯂꯥꯛꯂꯒ ꯃꯍꯥꯛꯀꯤ ꯋꯥꯐꯝꯁꯤꯡ ꯊꯝꯅꯅꯕ ꯈꯪꯍꯟꯕꯒꯤ ꯃꯇꯨꯡ ꯏꯟꯅ ꯑꯣ ꯖꯣꯏ ꯃꯁꯥꯃꯛ ꯑꯦꯁꯦꯝꯕ꯭ꯂꯤꯗ ꯆꯠꯈꯤ꯫ ꯑꯗꯨꯕꯨ ꯀꯃꯤꯇꯤꯒꯤ ꯆꯤꯌꯔꯃꯦꯟꯁꯨ ꯑꯣꯏꯔꯤꯕ ꯀꯩꯁꯥꯝꯊꯣꯡ ꯀꯦꯟꯗ꯭ꯔꯒꯤ MLA ꯁꯥꯄꯝ ꯅꯤꯁꯤꯀꯥꯟꯇ ꯈꯛꯃꯛ ꯂꯩꯔꯝꯂꯒ ꯀꯃꯤꯇꯤꯒꯤ ꯑꯇꯩ ꯃꯦꯝꯕꯔ ꯑꯣꯏꯔꯤꯕ MLA ꯇꯔꯨꯛ ꯂꯥꯛꯇꯕꯗꯒꯤ ꯀꯃꯤꯇꯤꯒꯤ ꯃꯤꯐꯝ ꯑꯗꯨ ꯄꯥꯡꯊꯣꯛꯈꯤꯗ꯭ꯔꯦ꯫ ꯊꯧꯑꯣꯡ ꯑꯗꯨ ꯑꯣꯀ꯭ꯔꯝ ꯖꯣꯏ ꯃꯁꯥꯃꯛꯄꯨ ꯑꯦꯁꯦꯝꯕ꯭ꯂꯤꯗ ꯀꯧꯔꯒ ꯏꯀꯥꯏꯕ ꯄꯤꯕꯒꯤ ꯃꯑꯣꯡ ꯑꯗꯨꯗ ꯑꯦꯁꯦꯝꯕ꯭ꯂꯤꯗ ꯌꯥꯝꯅ ꯁꯥꯎꯔꯒ ꯊꯣꯛꯂꯛꯈ꯭ꯔꯦ꯫ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯒꯤ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯃꯤꯐꯝꯗ ꯑꯣ ꯖꯣꯏꯕꯨ ꯃꯍꯥꯛꯀꯤ ꯑꯣꯏꯕ ꯋꯥꯐꯝꯁꯤꯡ ꯐꯣꯡꯗꯣꯛꯅꯕ ꯀꯧꯔꯒ ꯀꯃꯤꯇꯤꯒꯤ ꯃꯦꯝꯕꯔꯁꯤꯡ ꯑꯃꯠꯇ ꯂꯥꯛꯈꯤꯗꯕ ꯑꯗꯨꯅ ꯃꯔꯝ ꯑꯣꯏꯔꯒ ꯃꯤꯐꯝ ꯑꯗꯨ ꯄꯥꯡꯊꯣꯛꯈꯤꯗꯕ ꯑꯗꯨꯒ ꯃꯔꯤ ꯂꯩꯅꯅ ꯉꯁꯤ ꯅꯨꯃꯤꯗꯥꯡ ꯋꯥꯏꯔꯝ ꯀꯛꯋꯥꯗ ꯂꯩꯕ ꯃꯍꯥꯛꯀꯤ ꯃꯌꯨꯝꯗ ꯄꯥꯎꯒꯤ ꯃꯤꯐꯝ ꯑꯃ ꯄꯥꯡꯊꯣꯛꯈ꯭ꯔꯦ꯫ ꯄꯥꯎꯒꯤ ꯃꯤꯐꯝ ꯑꯗꯨꯗ ꯑꯣ ꯖꯣꯏꯅ ꯍꯥꯏ, ꯄꯥꯔꯂꯤꯌꯥꯃꯦꯟꯇꯔꯤ ꯁꯤꯁꯇꯦꯝꯗꯗꯤ ꯀꯔꯤꯒꯨꯝꯕ ꯍꯥꯎꯁꯀꯤ ꯏꯖꯠ ꯁꯣꯛꯄ, ꯕ꯭ꯔꯤꯆ ꯑꯣꯐ ꯄ꯭ꯔꯤꯚꯤꯂꯦꯖ ꯑꯦꯟ ꯑꯣꯐ ꯍꯥꯎꯁꯀꯤ ꯋꯥꯐꯝ ꯂꯥꯛꯄ ꯃꯇꯝꯗꯗꯤ ꯌꯥꯔꯤꯕꯃꯈꯩ ꯑꯊꯨꯕ ꯃꯇꯝꯗ ꯍꯥꯎꯁꯀꯤ ꯕꯤꯖꯤꯅꯦꯁꯇ ꯃꯗꯨ ꯄꯥꯡꯊꯣꯛꯂꯒ ꯈꯟꯅꯒꯗꯕꯅꯤ꯫ ꯃꯃꯥꯡꯗ ꯐꯝꯈꯤꯕ ꯑꯦꯁꯦꯝꯕ꯭ꯂꯤꯒꯤ ꯃꯤꯐꯝ ꯑꯗꯨꯗ ꯋꯥꯐꯝ ꯑꯁꯤ ꯄꯨꯊꯣꯛꯇꯨꯅ ꯈꯟꯅꯒꯗꯕ ꯑꯗꯨꯁꯨ ꯈꯟꯅꯈꯤꯗꯦ꯫ ꯃꯤꯅꯤꯁꯇꯔ ꯑꯅꯤ ꯌꯥꯎꯅ MLA 10ꯅ ꯃꯅꯤꯄꯨꯔꯤ ꯊꯨꯒꯥꯏꯕꯒꯤ ꯋꯥꯐꯝ ꯐꯣꯡꯗꯣꯔꯛꯂꯕ ꯐꯥꯎꯕꯗ ꯑꯦꯁꯦꯝꯕ꯭ꯂꯤꯗ ꯈꯟꯅꯗꯅ ꯂꯩꯊꯣꯛꯂꯒ ꯂꯩꯔꯤꯕ ꯑꯁꯤ ꯌꯥꯝꯅ ꯂꯨꯕ ꯋꯥꯐꯝꯅꯤ ꯍꯥꯏꯅ ꯂꯧꯏ꯫ ꯃꯅꯤꯄꯨꯔꯤ ꯊꯨꯒꯥꯏꯅꯕ ꯋꯥꯐꯝ ꯐꯣꯡꯗꯣꯛꯂꯤꯕ MLA 10ꯒꯤ ꯃꯊꯛꯇ ꯑꯦꯁꯦꯝꯕ꯭ꯂꯤꯅ ꯑꯦꯛꯁꯟ ꯂꯧꯈꯠꯄꯤꯌꯨ ꯍꯥꯏꯅ ꯊꯥꯈꯤꯕ ꯄꯤꯇꯤꯁꯟ ꯑꯗꯨ ꯊꯥ 8 ꯐꯥꯖꯤꯜꯂꯛꯂꯕ ꯐꯥꯎꯕ ꯑꯁꯤꯗ ꯍꯥꯎꯁꯅ ꯈꯟꯅꯗꯅ ꯂꯩꯕ ꯑꯗꯨꯒ ꯉꯁꯤ ꯄ꯭ꯔꯤꯚꯤꯂꯦꯖ ꯀꯃꯤꯇꯤꯒꯤ ꯃꯤꯐꯝ ꯀꯧꯔꯒ ꯃꯦꯝꯕꯔ ꯑꯃꯠꯇ ꯂꯩꯔꯝꯗꯕ ꯊꯧꯑꯣꯡ ꯑꯁꯤ ꯀꯔꯤꯅꯣ ꯍꯥꯏꯕ ꯑꯗꯨ ꯃꯤꯌꯥꯝꯅ ꯍꯪꯅꯤꯡꯉꯥꯏ ꯑꯣꯏ꯫ ꯂꯩꯕꯥꯛ ꯀꯥꯏꯕꯒꯤ ꯋꯥꯐꯝ ꯑꯦꯁꯦꯝꯕ꯭ꯂꯤꯅ ꯈꯟꯅꯕ ꯉꯝꯗ꯭ꯔꯕ ꯑꯦꯁꯦꯝꯕ꯭ꯂꯤ ꯂꯩꯕꯒꯤ ꯀꯥꯟꯅꯕ ꯀꯔꯤ ꯂꯩ? ꯁ꯭ꯄꯤꯀꯔ ꯑꯁꯤ ꯍꯥꯎꯁꯀꯤ ꯀꯁꯇꯗꯤꯌꯟꯅꯤ꯫ ꯃꯍꯥꯛꯀꯤ ꯃꯊꯧꯗꯤ ꯍꯥꯎꯁꯀꯤ ꯂꯤꯕꯔꯇꯤ ꯉꯥꯛꯄ, ꯃꯦꯝꯕꯔꯁꯤꯡꯒꯤ ꯔꯥꯏꯠꯁꯤꯡ ꯄ꯭ꯔꯣꯇꯦꯛ ꯇꯧꯕꯅꯤ꯫ ꯂꯩꯕꯥꯛ ꯊꯨꯒꯥꯏꯕꯒꯤ ꯋꯥꯐꯝ ꯂꯥꯛꯂꯕ ꯑꯁꯤꯗ ꯁ꯭ꯄꯤꯀꯔꯅ ꯇꯨꯃꯤꯟꯅ ꯂꯩꯊꯣꯛꯂꯤꯕ ꯑꯁꯤꯕꯨ ꯑꯉꯛꯄ ꯐꯥꯎꯏ꯫ ꯀꯃꯤꯇꯤꯒꯤ ꯃꯤꯐꯝꯕꯨ ꯍꯦꯛꯇ ꯄꯪꯀꯧꯗ ꯀꯧꯕ ꯌꯥꯕ꯭ꯔꯥ? ꯗꯦꯃꯣꯀ꯭ꯔꯦꯁꯤ ꯆꯠꯂꯤꯕ ꯂꯩꯕꯥꯛ ꯑꯁꯤꯒꯤ ꯆꯠꯅꯔꯣꯟ ꯑꯃꯁꯨꯡ ꯄꯥꯔꯂꯤꯌꯥꯃꯦꯟꯇꯔꯤ ꯁꯤꯁꯇꯦꯝꯒꯤ ꯂꯩꯔꯤꯕ ꯁ꯭ꯀꯤꯝꯁꯤꯡ ꯑꯃꯗꯤ ꯗꯦꯃꯣꯀ꯭ꯔꯦꯇꯤꯛ ꯗꯤꯚꯥꯏꯁ ꯄꯨꯝꯅꯃꯛ ꯍꯥꯠꯇꯣꯛꯂꯒ ꯊꯝꯂꯤꯕ ꯑꯁꯤ ꯀꯔꯤꯒꯤꯅꯣ? ꯑꯣ ꯖꯣꯏꯅ ꯍꯥꯏꯈꯤ, ꯍꯧꯖꯤꯛ ꯃꯅꯤꯄꯨꯔꯤ ꯀꯟꯅꯕꯒꯤ ꯂꯥꯟ ꯃꯤꯌꯥꯝꯅ ꯂꯥꯟꯊꯦꯡꯅꯕꯒ ꯂꯩꯔꯤ꯫ ꯃꯅꯤꯄꯨꯔꯤ ꯊꯨꯒꯥꯏꯒꯦ ꯍꯥꯏꯔꯤꯕ MLAꯁꯤꯡ ꯄꯨꯟꯅ ꯒꯣꯚꯔꯟꯃꯦꯟꯠ ꯑꯁꯤꯗ ꯊꯕꯛ ꯇꯧꯃꯤꯟꯅꯔꯤ꯫ ꯃꯅꯤꯄꯨꯔꯤ ꯊꯨꯒꯥꯏꯒꯦ ꯍꯥꯏꯔꯤꯕ MLAꯁꯤꯡ ꯒꯣꯚꯔꯟꯃꯦꯟꯠ ꯑꯁꯤꯅ ꯑꯃꯁꯨꯡ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯅ ꯀꯜꯂꯒ ꯊꯝꯂꯤ ꯍꯥꯏꯔꯣꯏꯗꯕꯒꯤ ꯃꯔꯝ ꯂꯩꯇꯦ꯫ ꯁ꯭ꯄꯤꯀꯔꯅ ꯑꯦꯁꯦꯝꯕ꯭ꯂꯤꯅ ꯑꯃꯁꯨꯡ ꯄ꯭ꯔꯤꯚꯤꯂꯦꯖ ꯑꯦꯟ ꯏꯊꯤꯛꯁ ꯀꯃꯤꯇꯤꯅ ꯀꯨꯀꯤ ꯂꯥꯜꯍꯧꯕꯁꯤꯡ ꯁꯧꯒꯠꯇꯨꯅ ꯂꯩꯔꯤ꯫ ꯃꯤꯌꯥꯝꯗꯅ ꯋꯥ ꯑꯃ ꯍꯦꯛꯇ ꯉꯥꯡꯁꯤꯟꯕ ꯍꯥꯏꯖꯤꯟꯕ ꯑꯗꯨꯒ ꯗꯤꯜꯂꯤꯗ ꯍꯦꯛ ꯆꯠꯈꯤꯕ, ꯗꯤꯜꯂꯤꯗ ꯀꯔꯤ ꯁꯨꯡꯕ ꯆꯠꯂꯤꯕꯅꯣ? ꯗꯤꯜꯂꯤꯗꯒꯤ ꯀꯔꯤ ꯄꯨꯔꯛꯈ꯭ꯔꯕꯒꯦ? ꯉꯁꯤ ꯃꯍꯥꯛꯅ ꯄ꯭ꯔꯤꯚꯤꯂꯦꯖ ꯀꯃꯤꯇꯤꯅ ꯀꯧꯔꯛꯄꯗꯒꯤ ꯆꯠꯈꯤꯕ ꯑꯗꯨꯗ ꯀꯃꯤꯇꯤꯒꯤ ꯆꯤꯌꯔꯃꯦꯟ ꯁꯣꯄꯝ ꯅꯤꯁꯤꯀꯥꯟꯇ ꯈꯛ ꯂꯥꯛꯂꯒ ꯀꯃꯤꯇꯤꯒꯤ ꯃꯦꯝꯕꯔ ꯑꯣꯏꯔꯤꯕ ꯁꯒꯣꯜꯕꯟ ꯀꯦꯟꯗ꯭ꯔꯒꯤ MLA RK ꯏꯃꯣ, ꯂꯤꯂꯣꯡ ꯀꯦꯟꯗ꯭ꯔꯒꯤ MLA Abdul Nasir, ꯈꯥꯉꯕꯣꯛ ꯀꯦꯟꯗ꯭ꯔꯒꯤ MLA Okram ꯁꯨꯔꯖꯀꯨꯃꯥꯔ, ꯀꯨꯝꯕꯤ ꯀꯦꯟꯗ꯭ꯔꯒꯤ MLA ꯁꯅꯥꯁꯝ ꯄ꯭ꯔꯦꯝꯆꯥꯟ, ꯖꯤꯔꯤꯕꯥꯝ ꯀꯦꯟꯗ꯭ꯔꯒꯤ MLA ꯑꯁꯕꯨꯗꯤꯟ ꯑꯃꯁꯨꯡ ꯆꯨꯔꯥꯆꯥꯟꯄꯨꯔ ꯀꯦꯟꯗ꯭ꯔꯒꯤ MLAꯁꯨ ꯑꯣꯏꯔꯤꯕ ꯍꯧꯖꯤꯛ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯌꯥꯎꯔꯤꯕ MLA ꯈꯧꯇꯦ ꯂꯥꯛꯈꯤꯗꯦ ꯍꯥꯏꯔꯤ꯫ ꯀꯃꯤꯇꯤꯒꯤ ꯃꯤꯐꯝ ꯀꯧꯔꯒ ꯉꯁꯤ ꯇꯧꯈꯤꯕ ꯊꯧꯑꯣꯡ ꯑꯗꯨꯗ ꯑꯣ ꯖꯣꯏꯅ ꯂꯩꯔꯝꯂꯤꯕ ꯆꯤꯌꯔꯃꯦꯟ ꯑꯃꯁꯨꯡ ꯑꯦꯁꯦꯝꯕ꯭ꯂꯤꯒꯤ ꯑꯣꯐꯤꯁꯤꯌꯦꯜꯁꯤꯡꯗ ꯇꯧꯔꯤꯕ ꯃꯑꯣꯡ ꯑꯗꯨ ꯑꯦꯁꯦꯝꯕ꯭ꯂꯤꯕꯨ ꯐꯥꯒꯤ ꯇꯥꯍꯜꯂꯦ꯫ ꯀꯃꯤꯇꯤ ꯑꯁꯤꯁꯨ ꯐꯥꯒꯤ ꯇꯥꯔꯦ꯫ ꯂꯩꯕꯥꯛꯀꯤ ꯂꯨꯔꯕ ꯇꯥꯟꯐꯝ, ꯂꯩꯕꯥꯛ ꯀꯥꯏꯕꯒꯤ ꯋꯥꯐꯝ ꯂꯥꯛꯄ ꯃꯇꯝꯗ ꯁ꯭ꯄꯤꯀꯔꯒꯤ ꯔꯦꯁꯄꯣꯟꯁꯤꯕꯤꯂꯤꯇꯤ ꯀꯔꯤꯅꯣ? ꯂꯩꯕꯥꯛ ꯊꯨꯒꯥꯏꯅꯕ ꯍꯣꯠꯅꯔꯤꯕꯁꯤꯡ ꯑꯦꯁꯦꯝꯕ꯭ꯂꯤꯅ ꯀꯟꯗꯨꯅ ꯊꯝꯕ ꯑꯁꯤ ꯍꯧꯅꯗꯕ ꯆꯠꯅ ꯍꯩꯇꯕ ꯁꯥꯖꯠꯅꯤ ꯍꯥꯏꯕ ꯋꯥꯐꯝꯁꯤꯡ ꯐꯣꯡꯗꯣꯛꯂꯝꯈꯤ ꯍꯥꯏꯅ ꯑꯣ ꯖꯣꯏꯅ ꯃꯈꯥ ꯇꯥꯅ ꯍꯥꯏꯈꯤ꯫ ꯄ꯭ꯔꯤꯚꯤꯂꯦꯖ ꯀꯃꯤꯇꯤꯅ ꯄꯦꯇꯤꯁꯅꯔꯒꯤ ꯋꯥ ꯑꯃꯁꯨꯡ ꯃꯅꯤꯄꯨꯔ ꯊꯨꯒꯥꯏꯅꯕ ꯋꯥꯐꯝ ꯐꯣꯡꯗꯣꯛꯂꯤꯕ MLAꯁꯤꯡꯒꯤ ꯋꯥ ꯇꯥꯔꯕ ꯃꯇꯨꯡꯗ ꯍꯥꯎꯁꯇ ꯔꯤꯄꯣꯔꯠ ꯑꯃ ꯄꯨꯊꯣꯛꯂꯒ ꯃꯗꯨꯒꯤꯗꯃꯛꯇ ꯍꯥꯎꯁꯅ ꯀꯔꯤ ꯇꯧꯒꯗꯕꯒꯦ ꯍꯥꯏꯕ ꯑꯗꯨ ꯈꯟꯅꯒꯗꯕꯅꯤ꯫ ꯃꯁꯤ ꯉꯝꯂꯣꯏꯗꯕ ꯑꯣꯏꯔꯒꯗꯤ ꯁ꯭ꯄꯤꯀꯔ ꯇꯣꯛꯈꯤꯕꯅ ꯍꯦꯟꯅ ꯐꯠꯇ꯭ꯔꯥ? MLA ꯇꯣꯛꯈꯤꯕꯅ ꯍꯦꯟꯅ ꯐꯠꯇ꯭ꯔꯥ? ꯁ꯭ꯄꯤꯀꯔ ꯍꯥꯞꯂꯤꯕ ꯆꯤꯐ ꯃꯤꯅꯤꯁꯇꯔ ꯑꯣꯏꯔꯤꯕ MLA ꯑꯣꯏꯅ ꯊꯥꯒꯠꯂꯤꯕ ꯂꯩꯕꯥꯛ ꯊꯨꯒꯥꯏꯕ ꯌꯦꯡꯅꯕ ꯍꯥꯞꯂꯤꯕ꯭ꯔꯥ? ꯃꯁꯤꯒꯨꯝꯕ ꯐꯤꯕꯝ ꯑꯁꯤꯗ ꯁ꯭ꯄꯤꯀꯔꯅ ꯑꯃꯁꯨꯡ ꯒꯣꯚꯔꯟꯃꯦꯟꯠꯅ ꯂꯥꯜꯂꯤ ꯆꯨꯝꯃꯤ ꯍꯥꯏꯕ ꯉꯝꯗꯅ ꯁꯨꯔꯨ ꯁꯨꯔꯨ ꯅꯩꯔꯒ ꯂꯩꯔꯤꯕ ꯀꯔꯤꯒꯤꯅꯣ? ꯃꯁꯤ ꯑꯩꯈꯣꯏꯒꯤ ꯑꯣꯏꯅ ꯈ꯭ꯋꯥꯏꯗꯒꯤ ꯂꯥꯏꯕꯛ ꯊꯤꯕꯅꯤ ꯍꯥꯏꯅꯁꯨ ꯑꯣ ꯖꯣꯏꯅ ꯐꯣꯡꯗꯣꯛꯈꯤ꯫ ꯅꯥꯀꯜ ꯑꯃꯔꯣꯝꯗ ꯑꯣꯜ ꯏꯟꯗꯤꯌꯥ ꯔꯦꯗꯤꯑꯣ ꯏꯝꯐꯥꯜꯒꯤ ꯃꯇꯝꯒꯤ ꯋꯥꯐꯝ ꯅꯩꯅꯕ ꯑꯃꯗꯤ ꯁ꯭ꯄꯤꯀꯔꯒꯤ ꯊꯧꯗꯥꯡꯒꯤ ꯃꯇꯥꯡꯗ ꯃꯍꯥꯛꯅ ꯇꯧꯕ ꯉꯝꯕ ꯉꯝꯗꯕꯒꯤ ꯋꯥꯐꯝꯁꯤꯡ ꯅꯩꯅꯈꯤꯕ ꯑꯗꯨꯗ ꯃꯔꯤ ꯂꯩꯅꯗꯕ ꯋꯥꯐꯝ ꯀꯌꯥ ꯑꯃ ꯐꯣꯡꯗꯣꯛꯈꯤꯕ ꯑꯃꯒ ꯃꯔꯤ ꯂꯩꯅꯅ ꯑꯣꯜ ꯏꯟꯗꯤꯌꯥ ꯔꯦꯗꯤꯑꯣꯒꯤ ꯗꯤꯔꯦꯛꯇꯔꯒꯤ ꯃꯊꯛꯇ ꯄ꯭ꯔꯤꯚꯤꯂꯦꯖ ꯃꯣꯁꯟ ꯑꯃꯁꯨ ꯉꯁꯤ ꯊꯥꯡꯒꯠꯈꯤ ꯍꯥꯏꯅ ꯑꯣ ꯖꯣꯏꯅ ꯃꯈꯥ ꯇꯥꯅ ꯐꯣꯡꯗꯣꯛꯈꯤ꯫ ꯚꯤꯗꯤꯑꯣ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.